ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ 95ꯁꯨꯕ ꯑꯣꯁꯀꯔ ꯁꯦꯔꯦꯃꯅꯤꯗ ꯑꯍꯥꯟꯕ ꯑꯣꯏꯅ ꯚꯥꯔꯠ ꯑꯦꯋꯥꯔꯗ ꯑꯅꯤ ꯐꯪꯈ꯭ꯔꯦ꯫ ꯇ꯭ꯔꯤꯄꯜ R ꯐꯤꯜꯝꯒꯤ ꯏꯁꯩ ꯅꯥꯇꯨ ꯅꯥꯇꯨꯅ ꯕꯦꯁ ꯑꯣꯔꯤꯖꯤꯅꯦꯜ ꯁꯣꯡꯒꯤ ꯑꯦꯋꯥꯔꯗ ꯐꯪꯈ꯭ꯔꯦ, ꯑꯗꯨꯒ ꯗ ꯑꯦꯂꯤꯐꯦꯟꯠ ꯋꯤꯁꯄꯔꯁꯅ ꯕꯦꯁ ꯗꯣꯀꯨꯃꯦꯟꯇꯔꯤ ꯁꯣꯔꯠ ꯐꯤꯜꯝꯒꯤ ꯑꯦꯋꯥꯔꯗ ꯐꯪꯈ꯭ꯔꯦ꯫ ꯑꯗꯨꯒ documentary feature film All That Breathes ꯔꯦꯁꯇꯒꯤ out ꯑꯣꯏꯈ꯭ꯔꯦ꯫ ꯑꯣꯁꯀꯔ ꯑꯦꯋꯥꯔꯗꯇ ꯀꯦꯇꯦꯒꯣꯔꯤ ꯑꯍꯨꯝ ꯑꯁꯤꯗ ꯚꯥꯔꯠꯅ ꯅꯣꯃꯤꯅꯦꯁꯟ ꯐꯪꯈꯤ꯫ ꯅꯥꯇꯨ ꯅꯥꯇꯨ ꯁꯣꯡ ꯑꯁꯤ ꯃꯁꯤꯒꯤ ꯃꯃꯥꯡꯗ ꯒꯣꯜꯗꯟ ꯒ꯭ꯂꯣꯕꯁ ꯑꯦꯋꯥꯔꯗꯇ ꯕꯦꯁ ꯑꯣꯔꯤꯖꯤꯅꯦꯜ ꯁꯣꯡꯒꯤ ꯇꯥꯏꯇꯜ ꯐꯪꯈ꯭ꯔꯦ꯫ ꯑꯣꯁꯀꯔ ꯁꯦꯔꯦꯃꯅꯤꯗ ꯇ꯭ꯔꯤꯄꯜ Rꯒꯤ ꯏꯁꯩ ꯅꯥꯇꯨ ꯅꯥꯇꯨ ꯑꯁꯤꯒꯤ ꯑꯏꯕ ꯆꯟꯗ꯭ꯔ ꯕꯣꯁ ꯑꯃꯗꯤ ꯀꯝꯄꯣꯖꯔ MM ꯀꯤꯔꯚꯥꯅꯤꯅ ꯇ꯭ꯔꯣꯐꯤ ꯂꯧꯈꯤ꯫ ꯃꯇꯝ ꯑꯁꯤꯗ ꯐꯤꯜꯝꯒꯤ ꯗꯥꯏꯔꯦꯛꯇꯔ ꯔꯥꯖꯥꯃꯧꯂꯤ ꯈ꯭ꯋꯥꯏꯗꯒꯤ ꯃꯅꯤꯡꯗ ꯐꯝꯂꯝꯃꯤ꯫ ꯇ꯭ꯔꯤꯄꯜ Rꯒꯤ ꯇꯦꯂꯨꯒꯨ ꯃꯤꯅꯤꯡ ꯔꯧꯗ꯭ꯔꯝ ꯔꯥꯅꯝ ꯔꯨꯙꯤꯔꯝ, ꯍꯥꯏꯕꯗꯤ ꯔꯥꯏꯖ, ꯔꯣꯔ, ꯔꯤꯚꯣꯜꯠ ꯍꯥꯏꯕꯅꯤ꯫ ꯕꯦꯁ ꯁꯣꯔꯠ ꯗꯣꯀꯨꯃꯦꯟꯇꯔꯤ ꯈꯟꯈꯤꯕꯗ ꯗ ꯑꯦꯂꯤꯐꯦꯟꯠꯁ ꯋꯤꯁꯄꯔꯒꯤ ꯗꯥꯏꯔꯦꯛꯇꯔ ꯀꯥꯔꯇꯤꯀꯤ ꯒꯣꯟꯖꯥꯜꯚꯤꯁ ꯑꯃꯗꯤ ꯄ꯭ꯔꯣꯗ꯭ꯌꯨꯁꯔ ꯒꯨꯅꯤꯠ ꯃꯣꯡꯒꯥꯅ ꯑꯦꯋꯥꯔꯗ ꯑꯁꯤ ꯂꯧꯈꯤ꯫ ꯁꯦꯔꯦꯃꯅꯤ ꯑꯁꯤꯗ ꯌꯥꯎꯈꯤꯕꯤ ꯗꯤꯄꯤꯀꯥ ꯄꯥꯗꯨꯀꯣꯟ ꯃꯣꯃꯦꯟ ꯑꯁꯤꯗ ꯏꯃꯣꯁꯅꯦꯜ ꯑꯣꯏꯈꯤ꯫ ꯗꯤꯄꯤꯀꯥ ꯄꯥꯗꯨꯀꯣꯟ ꯁꯦꯔꯦꯃꯅꯤ ꯑꯁꯤꯒꯤ ꯄ꯭ꯔꯦꯖꯦꯟꯇꯔ ꯑꯣꯏꯅ ꯌꯥꯎꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇ꯭ꯋꯤꯠ ꯇꯧꯗꯨꯅ ꯇ꯭ꯔꯤꯄꯜ R ꯑꯃꯗꯤ ꯗ ꯑꯦꯂꯤꯐꯦꯟꯠ ꯋꯤꯁꯄꯔꯁꯀꯤ ꯃꯦꯀꯔꯁꯄꯨ ꯊꯥꯒꯠꯄ ꯐꯣꯡꯗꯣꯛꯈꯤ꯫ ꯗ ꯑꯦꯂꯤꯐꯦꯟꯠꯁ ꯋꯤꯁꯄꯔꯁꯅ Best Documentary Short Film Award ꯐꯪꯈꯤꯕꯗ producer ꯒꯨꯅꯤꯠ ꯃꯣꯡꯒꯥꯅ ꯁꯣꯁꯤꯌꯦꯜ ꯃꯤꯗꯤꯌꯥꯗ ꯏꯔꯝꯃꯤ, "ꯑꯩꯈꯣꯏꯅ ꯍꯧꯖꯤꯛ ꯏꯟꯗꯤꯌꯟ ꯄ꯭ꯔꯣꯗꯛꯁꯟꯒꯤꯗꯃꯛ ꯑꯍꯥꯟꯕ ꯑꯣꯏꯅ ꯑꯣꯁꯀꯔ ꯐꯪꯂꯦ꯫ ꯅꯨꯄꯤ ꯑꯅꯤꯅ ꯃꯁꯤ ꯎꯠꯈ꯭ꯔꯦ꯫" ꯑꯗꯨꯒ ꯗꯥꯏꯔꯦꯛꯇꯔ ꯀꯥꯔꯇꯤꯀꯤ ꯒꯣꯟꯖꯥꯜꯚꯦꯁꯅ ꯏꯔꯝꯃꯤ, "ꯑꯦꯋꯥꯔꯗ ꯑꯁꯤ ꯏꯔꯩꯕꯥꯛ ꯚꯥꯔꯠꯀꯤꯅꯤ꯫" ꯗ ꯑꯦꯂꯤꯐꯦꯟꯠꯁ ꯋꯤꯁꯄꯔꯁ ꯒꯨꯅꯤꯠꯀꯤ ꯑꯅꯤꯁꯨꯕ ꯑꯣꯁꯀꯔ ꯑꯦꯋꯥꯔꯗ ꯐꯪꯕ ꯗꯣꯀꯨꯃꯦꯟꯇꯔꯤꯅꯤ꯫ ꯐꯤꯜꯝ ꯑꯁꯤꯒꯤ ꯋꯥꯔꯤ ꯑꯁꯤ ꯔꯘꯨ ꯀꯧꯕ ꯃꯃꯥ ꯃꯄꯥ ꯂꯩꯇ꯭ꯔꯕ ꯑꯄꯤꯛꯄ ꯁꯥꯃꯨ ꯃꯆꯥ ꯑꯃꯕꯨ ꯌꯣꯛꯄ ꯊꯥꯛꯄ ꯇꯧꯔꯤꯕ ꯁꯥꯎꯊ ꯏꯟꯗꯤꯌꯟ ꯀꯄꯜꯁ ꯕꯣꯃꯟ ꯑꯃꯗꯤ ꯕꯦꯂꯤꯒꯤ ꯋꯥꯔꯤꯅꯤ꯫ ꯐꯤꯜꯝ ꯑꯁꯤꯒꯤ ꯃꯇꯦꯡꯅ ꯃꯤꯑꯣꯏꯕ ꯑꯃꯗꯤ ꯁꯥꯒꯤ ꯃꯔꯛꯇ ꯂꯩꯕ ꯕꯣꯟꯗꯤꯡꯕꯨ ꯎꯠꯂꯤ꯫ ꯃꯁꯤꯒꯤ ꯃꯃꯥꯡꯗ ꯃꯍꯥꯛꯀꯤ film Period End of Sentence 2019ꯗ Best Documentary Short Filmꯒꯤ ꯀꯦꯇꯦꯒꯣꯔꯤꯗ Oscar award ꯐꯪꯈ꯭ꯔꯦ꯫ ꯍꯟꯗꯛꯀꯤ ꯑꯣꯁꯀꯔ ꯑꯦꯋꯥꯔꯗ ꯁꯦꯔꯦꯃꯅꯤ ꯑꯁꯤꯗ ꯆꯍꯤ 62ꯗ ꯑꯍꯥꯟꯕ ꯑꯣꯏꯅ ꯔꯦꯗꯀꯤ ꯃꯍꯨꯠꯇ ꯁꯦꯝꯄꯦꯟ ꯀꯂꯔꯒꯤ ꯀꯥꯔꯄꯦꯠ ꯁꯤꯖꯤꯟꯅꯈꯤ꯫ ꯑꯣꯁꯀꯔꯗ ꯆꯍꯤ 62 ꯃꯃꯥꯡꯗ ꯔꯦꯗ ꯀꯥꯔꯄꯦꯠ ꯁꯤꯖꯤꯟꯅꯕ ꯍꯧꯈꯤ, ꯑꯗꯨꯕꯨ ꯍꯟꯗꯛ ꯇ꯭ꯔꯦꯟ ꯑꯁꯤ ꯍꯣꯡꯗꯣꯛꯈ꯭ꯔꯦ꯫ ꯍꯟꯗꯛꯀꯤ ꯑꯣꯁꯀꯔ ꯁꯦꯔꯦꯃꯅꯤ ꯑꯁꯤꯗ ꯁ꯭ꯇꯥꯔꯁꯤꯡꯅ ꯁꯦꯝꯄꯦꯟ ꯀꯂꯔꯒꯤ ꯀꯥꯔꯄꯦꯠꯇ ꯑꯦꯟꯇ꯭ꯔꯤ ꯇꯧꯅꯈꯤ꯫ ꯃꯁꯤꯒꯤ ꯃꯃꯥꯡꯗ ꯇ꯭ꯔꯤꯄꯜ Rꯒꯤ ꯁꯣꯡ ꯅꯥꯇꯨ ꯅꯥꯇꯨꯗ ꯀꯥꯔꯜ ꯔꯥꯍꯨꯜꯅ ꯂꯥꯏꯚ ꯄꯔꯐꯣꯔꯃꯦꯟꯁ ꯄꯤꯈꯤ꯫ ꯃꯁꯤꯗ ꯑꯣꯗꯤꯌꯦꯟꯁꯁꯤꯡ ꯁ꯭ꯇꯦꯟꯗꯤꯡ ꯑꯣꯚꯦꯁꯟ ꯄꯤꯅꯈꯤ꯫ ꯂꯣꯁ ꯑꯦꯟꯖꯦꯂꯤꯁꯇ ꯄꯥꯡꯊꯣꯛꯈꯤꯕ ꯑꯦꯋꯥꯔꯗ ꯁꯣ ꯑꯁꯤꯗ ꯍꯣꯂꯤꯋꯨꯗꯇꯒꯤ ꯕꯣꯂꯤꯋꯨꯗ ꯐꯥꯎꯕꯒꯤ ꯁꯦꯂꯦꯕ꯭ꯔꯤꯇꯤ ꯀꯌꯥꯅ ꯁꯔꯨꯛ ꯌꯥꯈꯤ꯫ ꯃꯁꯤꯒꯤ ꯃꯃꯥꯡꯗ ꯏꯟꯗꯤꯌꯟꯁ ꯃꯉꯥ ꯑꯣꯁꯀꯔ ꯑꯦꯋꯥꯔꯗ ꯂꯧꯈ꯭ꯔꯦ꯫ ꯑꯍꯥꯟꯕꯗ 1992ꯗ ꯐꯤꯜꯝ ꯃꯦꯀꯔ ꯁꯇ꯭ꯌꯖꯤꯠ ꯔꯦꯕꯨ ꯑꯣꯅꯔꯦꯔꯤ ꯂꯥꯏꯐꯇꯥꯏꯝ ꯑꯦꯆꯤꯚꯃꯦꯟꯠꯀꯤ ꯑꯣꯁꯀꯔ ꯑꯦꯋꯥꯔꯗ ꯄꯤꯈꯤ꯫ ꯑꯅꯤꯁꯨꯕꯗ A.R. ꯔꯦꯍꯃꯥꯟꯕꯨ 2008ꯇ ꯔꯤꯂꯤꯖ ꯇꯧꯈꯤꯕ ꯐꯤꯜꯝ ꯁ꯭ꯂꯝꯗꯣꯒ ꯃꯤꯂꯤꯌꯅꯤꯌꯔꯒꯤ ꯃ꯭ꯌꯨꯖꯤꯛ ꯑꯃꯗꯤ ꯁꯣꯡꯒꯤꯗꯃꯛ ꯕꯦꯁ꯭ꯠ ꯃ꯭ꯌꯨꯖꯤꯛ ꯀꯦꯇꯦꯒꯣꯔꯤꯗ ꯑꯣꯁꯀꯔ ꯐꯪꯈꯤ꯫ ꯑꯍꯨꯝꯁꯨꯕꯗ ꯂꯤꯔꯤꯁꯤꯁ꯭ꯠ ꯒꯨꯜꯖꯥꯔꯕꯨ ꯁ꯭ꯂꯝꯗꯣꯒ ꯃꯤꯂꯤꯌꯅꯤꯌꯔꯒꯤ ꯖꯩ ꯍꯣ ꯁꯣꯡꯒꯤꯗꯃꯛ ꯑꯣꯁꯀꯔ ꯑꯦꯋꯥꯔꯗ ꯄꯤꯗꯨꯅ ꯏꯀꯥꯏ ꯈꯨꯝꯅꯈꯤ꯫ ꯃꯔꯤꯁꯨꯕꯗ ꯁ꯭ꯂꯝꯗꯣꯒ ꯃꯤꯂꯤꯌꯅꯤꯌꯔꯒꯤꯗꯃꯛ ꯔꯦꯁꯨꯜ ꯄꯨꯀꯨꯇꯤꯕꯨ ꯕꯦꯁ꯭ꯠ ꯁꯥꯎꯟꯗ ꯃꯤꯛꯁꯤꯡ ꯀꯦꯇꯦꯒꯣꯔꯤꯗ ꯑꯣꯁꯀꯔ ꯑꯦꯋꯥꯔꯗ ꯄꯤꯈꯤ꯫ ꯑꯗꯨꯒ ꯃꯉꯥꯁꯨꯕꯗ 1983ꯗ ꯔꯤꯂꯤꯖ ꯇꯧꯈꯤꯕ ꯐꯤꯜꯝ ꯒꯥꯟꯙꯤꯒꯤꯗꯃꯛ ꯚꯥꯅꯨ ꯑꯊꯩꯌꯥꯕꯨ ꯀꯣꯁꯇ꯭ꯌꯨꯝ ꯗꯤꯖꯥꯏꯟꯒꯤꯗꯃꯛ ꯒꯣꯜꯗꯟ ꯇ꯭ꯔꯣꯐꯤꯒꯤ ꯇꯥꯏꯇꯜ ꯄꯤꯈꯤ꯫ ꯑꯍꯥꯟꯕ ꯑꯣꯁꯀꯔ ꯐꯪꯈꯤꯕ ꯕꯦꯁ꯭ꯠ ꯐꯤꯜꯝ ꯋꯤꯡꯁ ꯑꯣꯏꯔꯝꯃꯤ꯫ 1927ꯗ ꯁꯦꯝꯈꯤꯕ ꯃꯨꯚꯤ ꯑꯁꯤ ꯑꯣꯁꯀꯔ ꯑꯦꯋꯥꯔꯗ ꯄꯤꯈꯤꯕ ꯑꯃꯠꯇ ꯉꯥꯏꯔꯕ ꯁꯥꯏꯂꯦꯟꯠ ꯐꯤꯜꯝꯁꯨꯅꯤ꯫ ꯍꯣꯂꯤꯋꯨꯗꯀꯤ ꯔꯨꯖꯕꯦꯜ ꯍꯣꯇꯦꯜꯗ 1929ꯗ ꯑꯍꯥꯟꯕ ꯑꯣꯏꯅ ꯄꯥꯡꯊꯣꯛꯈꯤꯕ ꯑꯣꯁꯀꯔ ꯁꯦꯔꯦꯃꯅꯤꯗ ꯋꯤꯡꯁꯄꯨ ꯈ꯭ꯋꯥꯏꯗꯒꯤ ꯏꯝꯄꯣꯔꯇꯦꯟꯠ, ꯍꯥꯏꯕꯗꯤ ꯕꯦꯁ꯭ꯠ ꯐꯤꯜꯝꯒꯤ ꯑꯦꯋꯥꯔꯗ ꯐꯪꯈꯤ꯫ ꯃꯁꯤꯗ ꯃꯔꯨꯑꯣꯏꯕ ꯋꯥꯐꯝꯗꯤ ꯋꯤꯡꯁꯅ ꯑꯣꯁꯀꯔ ꯐꯪꯈꯤꯕ ꯃꯇꯝ ꯑꯗꯨꯗ ꯐꯤꯆꯔ ꯐꯤꯜꯝꯁꯤꯡꯅ ꯁꯥꯏꯂꯦꯟꯠ ꯐꯤꯜꯝꯁꯤꯡꯕꯨ ꯃꯥꯔꯖꯤꯟꯗ ꯏꯟꯊꯣꯛꯂꯝꯃꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫